ꯆꯠꯄꯗ꯫ ꯑꯩ ꯍꯦꯔꯣ ꯍꯥꯠꯂꯦ ꯑꯗꯨ꯫ ꯑꯩꯒꯤ ꯁꯕꯁꯀ꯭ꯔꯥꯏꯕꯔ ꯃꯌꯥꯝ ꯑꯃꯁꯤꯒ ꯂꯩꯔꯦ, ꯁꯦ ꯐꯪꯅꯔꯦ꯫ ꯍꯧꯔꯣꯔꯦ꯫ ꯑꯦ, ꯀꯩꯅꯣ ꯃꯅꯝꯅꯦ꯫ ꯑꯦ, ꯂꯨꯄꯥ 3 ꯁꯨꯔꯦ꯫ ꯂꯨꯄꯥ ꯀꯌꯥꯅꯣ? 30ꯔ? 5, 7꯫ ꯉꯝꯃꯗꯤ ꯐꯥꯖꯧ ꯊꯃꯣꯏꯒꯤ ꯇꯦꯂꯪꯒꯥ꯫ ꯍꯦꯜꯂꯣ ꯏꯆꯤꯟ ꯏꯅꯥꯎ ꯃꯌꯥꯝ, ꯃꯌꯥꯝ ꯄꯨꯝꯅꯃꯛꯄꯨ ꯑꯩꯒꯤ ꯆꯦꯅꯦꯜꯁꯤꯗ ꯇꯔꯥꯝꯅ ꯑꯣꯛꯆꯔꯤ꯫ ꯃꯌꯥꯝ, ꯉꯁꯤꯁꯦ ꯂꯥꯏ ꯊꯥꯗꯕ ꯅꯨꯃꯤꯠꯅꯤꯀꯣ, ꯗꯨꯔꯒꯥ ꯏꯃꯥ ꯊꯥꯗꯕ ꯅꯨꯃꯤꯠꯅꯤ ꯉꯁꯤꯁꯦ꯫ ꯑꯗꯣ ꯉꯁꯤꯁꯦ ꯑꯩꯈꯣꯏꯁꯦ ꯀꯣꯏꯕ ꯆꯠꯂꯤꯅꯤ꯫ ꯑꯗꯣ ꯀꯣꯏꯕ ꯆꯠꯄꯁꯦ ꯑꯛꯇ ꯑꯩꯈꯣꯏꯒꯤ ꯄ꯭ꯂꯥꯅꯤꯡꯒ ꯇꯧꯔꯒ ꯆꯠꯄ ꯅꯠꯇꯦꯕꯀꯣ, ꯑꯗꯨꯝ ꯆꯠꯁꯤꯔ ꯆꯠꯁꯤ ꯍꯥꯏꯔꯒ ꯇꯧꯔꯒ ꯆꯠꯄꯗꯨꯅꯦꯕ꯫ ꯑꯩꯈꯣꯏꯁꯦ ꯎꯗꯥꯔꯕꯣꯟꯗ ꯆꯠꯀꯅꯤ ꯍꯥꯏꯅ ꯇꯧꯔꯝꯕꯗꯒꯤ ꯎꯗꯥꯔꯕꯣꯟꯗ ꯆꯠꯇꯣꯏꯔꯥ, ꯂꯈꯤꯄꯨꯔ ꯆꯠꯇꯣꯏꯔꯥ ꯈꯪꯗꯦ꯫ ꯑꯗꯣ ꯍꯧꯖꯤꯛ ꯑꯩꯈꯣꯏ ꯎꯅꯔꯒ ꯈꯪꯒꯅꯤ, ꯏꯃꯥꯟꯅꯕꯤꯁꯤꯡ ꯎꯅꯔꯒ ꯗꯤꯁꯥꯏꯠ ꯇꯧꯗꯣꯏꯅꯦꯕꯀꯣ꯫ ꯏꯆꯥ ꯊꯣꯏꯕꯤꯁꯤꯒ ꯂꯩꯔꯦ꯫ ꯑꯗꯨ ꯏꯆꯥ ꯊꯣꯏꯕꯤꯁꯦ ꯉꯁꯤ ꯀ꯭ꯌꯨꯇꯤ ꯑꯣꯏꯗ꯭ꯔꯥ? ꯁꯣ ꯁ꯭ꯋꯤꯠ꯫ ꯉꯥꯟꯕ! ꯃꯌꯥꯝ, ꯑꯁꯤꯒꯤ ꯀꯩꯅꯣꯁꯤ ꯑꯩꯈꯣꯏ ꯀꯨꯝꯊꯔꯦ꯫ ꯁꯤꯒꯤ ꯊꯣꯡꯒꯤꯅꯦ꯫ ꯁꯤ ꯊꯣꯡ, ꯕꯤꯅꯥ ꯒꯥꯟꯙꯤ ꯊꯣꯡ, ꯕꯤꯅꯥ ꯒꯥꯟꯙꯤ ꯊꯣꯡꯒꯤ ꯑꯁꯝꯕꯤꯁꯤꯗꯩ ꯀꯨꯝꯊꯔꯤꯕ ꯑꯩꯈꯣꯏ꯫ ꯑꯁꯤꯒꯩ ꯑꯣꯏꯅ ꯆꯠꯂꯒꯦꯅ꯫ ꯑꯩꯈꯣꯏꯒꯤ ꯂꯥꯛꯄ ꯚꯦꯟꯗꯣ ꯁꯣꯝ ꯅꯥꯀꯟꯗ ꯆꯠꯍꯟꯈ꯭ꯔꯦ, ꯁꯣꯝꯗꯒꯤ ꯂꯥꯛꯑꯣ ꯍꯥꯏꯅ꯫ ꯑꯩꯈꯣꯏꯅ ꯁꯤꯗ ꯀꯨꯝꯊꯔꯛꯑꯦ꯫ ꯊꯣꯡꯗꯨ ꯁꯤꯒ ꯂꯩꯔꯦ꯫ ꯁꯤꯒ ꯀꯨꯝꯊꯔꯛꯏꯅꯤ꯫ ꯑꯩꯈꯣꯏ ꯁꯤꯗ ꯀꯨꯝꯊꯔꯛꯑꯦ꯫ ꯑꯩꯈꯣꯏ ꯉꯁꯤ ꯂꯥꯛꯏꯁꯦ, ꯂꯥꯏ ꯊꯥꯗꯕ ꯂꯥꯛꯏꯁꯦ ꯉꯜꯂꯤꯑꯕ꯫ ꯑꯩꯈꯣꯏ ꯉꯟꯇꯥꯅ ꯂꯥꯛꯑꯒ ꯉꯟꯅ ꯑꯗꯨꯝ ꯂꯥꯛꯑꯒ ꯉꯟꯅ ꯑꯗꯨꯝ ꯍꯟꯒꯦ ꯍꯥꯏꯅ, ꯑꯉꯥꯡ ꯆꯥꯎꯕꯅꯤꯅ ꯍꯥꯏꯅ꯫ ꯑꯗꯨꯒꯤ ꯈꯔ ꯉꯟꯅ ꯂꯥꯛꯏꯅꯤ꯫ ꯍꯥ? ꯁꯤꯗ ꯗꯨꯀꯥꯟꯗꯥꯔ ꯑꯃ ꯂꯩꯔꯝꯃꯦ꯫ ꯄꯩꯁꯥ ꯄꯤꯌꯨ꯫ ꯄꯩꯁꯥ ꯆꯠꯂꯣ, ꯄꯩꯁꯥ ꯆꯠꯂꯣ꯫ ꯏꯆꯦ! ꯗꯨꯀꯥꯟꯗꯥꯔ ꯑꯃ ꯅꯣꯏ ꯀꯩꯒꯤꯅꯣ ꯂꯧꯔꯤꯗꯣ? ꯅꯣꯏ ꯄꯣꯠ ꯂꯩꯔ ꯂꯩꯔ ꯑꯩꯈꯣꯏ ꯀꯣꯏꯆꯦꯟ ꯆꯦꯟ ꯆꯦꯜꯂꯤꯗꯣ ꯀꯩꯒꯤꯅꯣ? ꯑꯩ ꯄ꯭ꯔꯣ, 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 ꯄ꯭ꯔꯣ꯫ ꯑꯩ ꯃꯄꯥꯟ ꯆꯦꯟꯈ꯭ꯔꯦꯅꯦ꯫ ꯀꯩꯅꯣ ꯚꯥꯏ ꯁꯤꯒꯤꯗ? ꯄꯩꯁꯥ ꯄꯤꯗꯦ ꯑꯃ ꯁꯣꯝꯒꯤ꯫ ꯑꯅꯨꯁꯀꯥ, ꯉꯥꯟꯊꯣꯏ꯫ ꯄꯩꯁꯥ ꯄꯤ, ꯄꯨꯔꯛ, ꯄꯨꯔꯛ꯫ ꯄꯩꯁꯥ ꯄꯤꯔꯝꯃꯨ ꯁꯤꯗ꯫ ꯉꯥꯏꯈꯣꯅꯦ꯫ ꯅꯣꯏꯕꯨ ꯑꯉꯥꯡ ꯁꯥꯟꯅꯕ ꯇꯝꯅꯕ ꯍꯥꯏꯁꯦ꯫ ꯑꯩꯈꯣꯏꯗꯤ ꯁꯦꯟꯅꯅ ꯄꯨꯔꯛꯄ ꯌꯥꯕ꯫ ꯉꯥꯏꯈꯣ, ꯂꯧꯈꯤꯕ, ꯂꯧꯈꯤꯕ ꯄꯩꯁꯥ ꯑꯃ ꯀ꯭ꯂꯤꯌꯥꯔ ꯇꯧ꯫ ꯅꯪꯒꯤꯀꯣ? 10, ꯑꯇꯩꯗꯤ? ꯗꯨꯀꯥꯟꯗꯥꯔꯅꯤꯁꯦ ꯍꯧꯖꯤꯛ꯫ ꯂꯈꯤꯄꯨꯔꯁꯤꯒ ꯂꯥꯛꯑꯒ ꯃꯥ ꯗꯨꯀꯥꯟ ꯐꯝꯃꯔꯦ꯫ ꯁꯤ ꯃꯉꯥ꯫ ꯑꯗ ꯄꯩꯁꯥ ꯄꯨꯊꯣꯔꯛꯑꯣ꯫ ꯄꯩꯁꯥ ꯄꯨꯊꯣꯔꯛꯑꯣ, ꯄꯩꯁꯥ ꯄꯨꯊꯣꯔꯛꯑꯣ꯫ ꯑꯁꯤ ꯂꯨꯄꯥ 2 ꯄꯤꯕꯤ꯫ ꯀꯗꯥꯏ, ꯑꯩꯈꯣꯏ ꯂꯈꯤꯄꯨꯔ ꯀꯗꯥꯏꯋꯥꯏꯅꯣ ꯁꯦ? ꯁꯤ ꯕꯖꯥꯔꯅꯤꯅꯦ꯫ ꯃꯌꯥꯝ, ꯑꯩꯈꯣꯏ ꯐꯥꯏꯅꯦꯜꯂꯤ ꯎꯗꯥꯔꯕꯣꯟꯗ ꯆꯠꯇꯔꯦ꯫ ꯂꯈꯤꯄꯨꯔꯗ ꯑꯣꯏꯅ ꯂꯥꯛꯑꯦ꯫ ꯎꯗꯥꯔꯕꯣꯟꯗꯣ ꯑꯉꯥꯡ ꯃꯌꯥꯝꯁꯤꯒ ꯋꯥꯅꯦꯅ ꯑꯩꯈꯣꯏ ꯑꯉꯥꯡ ꯌꯥꯝꯃꯦꯕ ꯂꯥꯛꯏꯁꯦ꯫ ꯒꯥꯔꯤ ꯇꯣꯡ ꯌꯥꯗꯕ꯫ ꯒꯥꯔꯤ ꯇꯣꯡꯕ ꯌꯥꯗꯦꯕ, ꯈꯪꯉꯕ? ꯒꯥꯔꯤꯁꯦ, ꯃꯇꯦꯛꯇ ꯂꯥꯛꯄꯁꯦ ꯑꯣꯟꯁꯤ꯫ ꯑꯩꯈꯣꯏꯒꯤ ꯚꯦꯟꯒꯤ ꯎꯜꯇꯥ ꯇꯣꯡꯕꯗꯣ ꯑꯗꯨꯗꯣ ꯌꯥꯅꯗꯕ ꯉꯥꯛꯇ ꯑꯣꯏꯅꯔꯦꯕ ꯑꯉꯥꯡꯁꯤꯡꯁꯦ꯫ ꯑꯩ ꯏꯁꯥꯃꯛꯁꯨ ꯌꯥꯗꯦꯕꯀꯣ꯫ ꯑꯗꯨꯗꯨꯅ ꯑꯩꯈꯣꯏ ꯂꯈꯤꯄꯨꯔꯗ ꯑꯣꯏꯅ ꯂꯥꯛꯑꯦ꯫ ꯈꯔ ꯉꯟꯅ ꯑꯗꯨꯝ ꯂꯥꯛꯑꯦ꯫ ꯍꯣꯔꯦꯟ ꯁꯟꯗꯥ ꯃꯝꯃ ꯐꯥꯎ ꯑꯗꯨꯝ ꯂꯩꯅꯦꯕꯀꯣ꯫ ꯃꯌꯥꯝ ꯍꯧꯖꯤꯛꯇꯤ ꯃꯌꯥꯝ ꯇꯤꯟꯕ ꯍꯧꯗ꯭ꯔꯤ꯫ ꯑꯗꯣ ꯍꯣꯔꯦꯟ ꯌꯦꯡꯍꯜꯂꯛꯀꯦ ꯃꯇꯦꯛ ꯃꯇꯦꯛ꯫ ꯍꯧꯖꯤꯛ ꯂꯈꯤꯄꯨꯔ ꯕꯖꯥꯔꯗꯅꯤ ꯑꯩꯈꯣꯏꯅ ꯍꯧꯖꯤꯛ ꯂꯩꯔꯤꯁꯦ꯫ ꯊꯣꯛꯂꯛꯑꯗꯤ ꯃꯤꯁꯤꯡꯁꯦ ꯃꯑꯣꯡ ꯃꯑꯣꯡꯅꯤ ꯁꯥꯟꯅꯗꯣꯏꯁꯦ꯫ ꯁꯤꯒ ꯑꯩꯈꯣꯏ ꯄꯥꯔꯇꯤ ꯃꯌꯥꯝ ꯂꯥꯛꯄꯗꯤ ꯁꯤꯗ ꯃꯤ ꯍꯧꯔꯣꯔꯦ꯫ ꯑꯦ, ꯀꯦꯔꯣꯟ ꯃꯅꯝꯅꯦ꯫ ꯑꯦ, ꯂꯨꯄꯥ 3 ꯁꯨꯔꯦ꯫ ꯂꯨꯄꯥ ꯀꯌꯥꯅꯣ? 30ꯔꯥ? ꯃꯉꯥ, ꯇꯔꯦꯠ, ꯃꯥꯄꯟ, 11꯫ ꯊꯜꯂꯕ? 13꯫ ꯃꯕꯨꯛ ꯊꯜꯂꯕ? 15꯫ ꯇꯪꯈꯥꯏ ꯑꯃ ꯌꯧꯔꯦ꯫ ꯌꯥꯔꯦ꯫ ꯇꯪꯈꯥꯏ ꯑꯃ ꯆꯠꯂꯦ꯫ ꯑꯦꯒ ꯔꯣꯜ ꯃꯅꯝ ꯆꯤꯡꯈꯠꯈ꯭ꯔꯦ ꯍꯧꯖꯤꯛ꯫ ꯌꯥꯔꯦ꯫ ꯑꯩꯈꯣꯏꯗ ꯅꯨꯡꯉꯥꯏꯅ ꯍꯜꯂꯒ ꯂꯣꯏꯔꯦ꯫ ꯍꯧꯖꯤꯛ ꯀꯅꯥꯝ ꯄꯨꯊꯣꯛꯂꯛꯇꯦ꯫ ꯑꯩꯈꯣꯏ ꯄꯥꯔꯇꯤ, ꯑꯩꯈꯣꯏ ꯄꯥꯔꯇꯤ꯫ ꯀꯣꯏꯁꯜꯂꯁꯨ ꯂꯣꯏ ꯎꯗꯣꯏꯅꯤ꯫ ꯀꯣꯏꯁꯜꯂꯁꯨ ꯃꯥꯅ ꯂꯥꯏꯠ ꯄꯤꯔꯤꯅꯦꯕ꯫ ꯂꯣꯏ ꯎꯅꯦꯕ꯫ ꯁꯥꯏꯠ ꯁꯥꯏꯠꯀꯤꯁꯨ ꯂꯣꯏ ꯎꯗꯣꯏꯅꯦꯕ꯫ ꯑꯩꯈꯣꯏ ꯄꯥꯔꯇꯤꯅꯤꯁꯦ ꯉꯁꯤ ꯂꯥꯏ ꯊꯥꯗꯕꯒꯤ ꯀꯣꯏꯕ ꯂꯥꯛꯏꯁꯦ ꯑꯩꯈꯣꯏ ꯃꯌꯥꯝꯁꯤꯅꯤꯁꯦ꯫ ꯁ꯭ꯋꯥꯏꯁꯦ ꯃ꯭ꯌꯨꯠ ꯇꯧꯁꯜꯂꯦꯕꯀꯣ, ꯀꯣꯄꯤꯔꯥꯏꯠ ꯆꯥꯅꯤ ꯍꯥꯏꯅ꯫ ꯂꯥꯏ ꯊꯥꯗꯕꯅꯤꯅ ꯌꯥꯝ ꯂꯥꯡꯉꯦꯕ꯫ ꯃ꯭ꯌꯨꯖꯤꯛ, ꯀꯩꯅꯣꯒꯤ ꯃ꯭ꯌꯨꯖꯤꯛ, ꯏꯁꯩꯒꯤ ꯃ꯭ꯌꯨꯖꯤꯛ, ꯑꯗꯩꯗꯤ ꯏꯁꯩ ꯊꯥꯖꯤꯜꯂꯛꯄ ꯃꯈꯣꯜ ꯃꯌꯥꯝꯁꯤꯅꯅꯦ, ꯀꯣꯄꯤꯔꯥꯏꯠ ꯆꯥꯔꯗ꯭ꯔꯥ ꯍꯥꯏꯅ ꯑꯩꯅ ꯃ꯭ꯌꯨꯠ ꯇꯧꯁꯜꯂꯦ꯫ ꯑꯗꯨꯒ ꯗꯥ ꯈꯋꯥꯏꯅꯤ ꯐꯥꯒꯤ ꯖꯣꯒꯥꯏ ꯇꯧꯅꯔꯒ ꯑꯗꯨꯝ ꯆꯠꯃꯤꯟꯅꯔꯤ ꯂꯝꯕꯤꯁꯤꯗ꯫ ꯃꯌꯥꯝ ꯑꯩꯈꯣꯏꯁꯦ ꯀꯣꯏꯕ ꯋꯥꯔꯦ ꯍꯥꯏꯅ ꯀꯩꯅꯣꯝ ꯑꯃ ꯆꯥꯁꯦ, ꯀꯩꯅꯣꯝ ꯆꯥꯁꯦꯅ ꯑꯩꯈꯣꯏ ꯆꯥꯃꯤꯟꯅꯔꯤꯕꯀꯣ꯫ ꯏꯆꯥꯅꯨꯄꯤꯅ ꯑꯣꯝꯂꯦꯠ ꯆꯥꯔꯤ꯫ ꯁꯤ ꯑꯣꯝꯂꯦꯠꯁꯤꯃꯗ ꯂꯨꯄꯥ 40 ꯔꯨꯄꯤꯁꯅꯤ꯫ ꯀꯌꯥꯝ ꯇꯥꯡꯉꯤꯅꯣ ꯌꯦꯡꯉꯨꯅꯦ꯫ ꯍꯥꯎꯁꯨ ꯍꯥꯎꯇꯕ, ꯑꯝꯇ ꯍꯥꯎꯇꯦꯕꯀꯣ꯫ ꯑꯕꯨꯡꯉꯣꯅ ꯐ꯭ꯔꯥꯏ ꯔꯥꯏꯁ ꯆꯥꯅꯦꯅ ꯆꯥꯔꯤ, ꯃꯥꯒꯤꯁꯨ ꯍꯥꯎꯇ꯭ꯔꯦ꯫ ꯃꯥ ꯆꯥꯅꯤꯡꯗ꯭ꯔꯦ ꯍꯥꯏꯅ ꯃꯄꯥꯅ ꯆꯥꯔꯤ꯫ ꯑꯕꯨꯡꯉꯣꯁꯤꯁꯨ ꯆꯥꯈꯠꯂꯒ ꯆꯥꯅꯤꯡꯗ꯭ꯔꯦ, ꯍꯥꯎꯇ꯭ꯔꯦꯌꯦ꯫ ꯑꯗꯨ ꯃꯄꯥꯅ ꯆꯥꯔꯤꯕ꯫ ꯃꯌꯥꯝ ꯄꯪꯆꯠꯇ ꯆꯠꯅꯔꯤ ꯂꯝꯕꯤꯁꯤꯒ ꯀꯣ꯫ ꯑꯗꯣ ꯂꯈꯤꯄꯨꯔꯗ ꯀꯣꯏꯕ ꯍꯥꯏꯁꯦ, ꯂꯥꯏ ꯊꯥꯗꯕꯗ ꯀꯣꯏꯕ ꯍꯥꯏꯁꯦ ꯄꯥꯈꯪ ꯂꯩꯁꯥꯕꯤꯒꯤꯗꯤ ꯌꯥꯝ ꯅꯨꯡꯉꯥꯏꯕ, ꯑꯗꯨꯒ ꯑꯩꯈꯣꯏꯒꯨꯝꯕꯒꯤꯗꯤ ꯌꯥꯝ ꯏꯟꯇꯔꯦꯁ ꯂꯩꯇꯦꯕꯀꯣ꯫ ꯎꯗꯥꯔꯕꯣꯟꯗꯅꯤ ꯍꯥꯏꯅ ꯊꯣꯛꯂꯒ ꯑꯩꯈꯣꯏꯁꯦ ꯂꯈꯤꯄꯨꯔꯗ ꯑꯗꯨꯝ ꯀꯣꯏꯔꯦ꯫ ꯂꯈꯤꯄꯨꯔꯗ ꯎꯗꯥꯔꯕꯣꯟꯗꯣ ꯌꯧꯕ ꯉꯝꯗ꯭ꯔꯦꯕ, ꯑꯉꯥꯡꯁꯤꯡꯁꯦ ꯋꯥꯔꯦ ꯍꯥꯏꯅ꯫ ꯗꯨꯀꯥꯟ ꯄꯨꯖꯥ ꯀꯗꯥꯏꯒꯤꯅꯣ? ꯑꯩ ꯍꯦꯔꯣ ꯂꯩ ꯑꯗꯨꯝ꯫ ꯑꯩꯒꯤ ꯁꯕꯁꯀ꯭ꯔꯥꯏꯕꯔ ꯃꯌꯥꯝ ꯑꯃꯁꯤꯒ ꯂꯩꯔꯦ, ꯑꯁꯦ ꯐꯪꯅꯔꯦ꯫ ꯁꯤ ꯀꯗꯥꯏꯒꯤꯅꯣ? ꯂꯈꯤꯄꯨꯔ ꯈꯨꯃꯟꯒꯤꯅꯦ ꯍꯥꯏꯁꯦ ꯐꯪꯅꯔꯦ꯫ ꯌꯥꯝ ꯍꯔꯥꯎꯔꯦ ꯊꯦꯡꯅꯔꯒ꯫ ꯍꯣꯏ, ꯍꯣꯏ, ꯍꯥꯏꯔꯛꯀꯦ, ꯍꯥꯏꯔꯛꯀꯦ꯫ ꯇꯥꯍꯜꯂꯛꯇ꯭ꯔꯕꯅꯤꯁꯦ꯫ ꯃꯌꯥꯝ ꯂꯈꯤꯄꯨꯔ ꯈꯨꯃꯟꯒꯤꯅꯦ ꯍꯥꯏꯅꯅꯦ ꯁꯕꯁꯀ꯭ꯔꯥꯏꯕꯔ ꯐꯪꯅꯩꯌꯦꯕꯀꯣ, ꯑꯩꯒꯤ ꯁꯕꯁꯀ꯭ꯔꯥꯏꯕꯔ ꯈꯔ ꯐꯪꯅꯩꯌꯦꯕ꯫ ꯌꯥꯝ ꯅꯨꯡꯁꯤꯌꯦ, ꯑꯉꯥꯡꯁꯤꯡꯗꯨꯅ ꯑꯩꯉꯣꯟꯗ ꯀꯧꯁꯜꯂꯒ "ꯑꯅꯨ ꯈꯨꯃꯟ ꯅꯠꯇ꯭ꯔꯥ?" ꯍꯥꯏꯅ ꯃꯣꯏꯅ ꯑꯗꯨꯃꯥꯏꯅ ꯇꯧꯔꯛꯄꯗꯣ ꯌꯥꯝ ꯅꯨꯡꯁꯤꯌꯦꯕꯀꯣ꯫ ꯑꯗꯣ ꯑꯩ ꯃꯣꯏꯒꯤ ꯃꯤꯡꯁꯨ ꯍꯪꯍꯧꯗ꯭ꯔꯦ꯫ ꯑꯗꯣ ꯂꯈꯤꯄꯨꯔ ꯈꯨꯃꯟꯒꯤꯅꯦ ꯍꯥꯏꯌꯦ꯫ ꯑꯗꯣ ꯑꯗꯨꯃꯥꯏꯅ ꯃꯇꯝ ꯈꯨꯗꯤꯡꯃꯛꯇ ꯑꯩꯈꯣꯏꯒꯤ ꯆꯦꯅꯦꯜꯕꯨ ꯁꯞꯄꯣꯔꯠ ꯇꯧꯕꯤꯌꯨ, ꯌꯦꯡꯕꯤꯌꯨ꯫ ꯌꯥꯝ ꯅꯨꯡꯁꯤ꯫ ꯃꯊꯪ ꯎꯅꯕꯗꯁꯨ ꯑꯗꯨꯝ ꯀꯧꯔꯛꯑꯣ꯫ ꯍꯣꯏ, ꯍꯟꯕꯗ ꯂꯧꯁꯤ꯫ ꯍꯟꯕꯗ ꯑꯃꯨꯛ ꯍꯜꯂꯛꯈꯤꯗ꯭ꯔꯣ ꯑꯩꯈꯣꯏꯕꯣ? ꯉꯥꯏꯍꯥꯛ ꯍꯜꯂꯛꯁꯤꯅ, ꯃꯤ ꯍꯧꯖꯤꯛ ꯆꯤꯟꯈꯠꯂꯀꯥꯟꯗ꯫ ꯑꯩ ꯌꯨꯝꯒꯤ ꯆꯤꯟꯇꯥ ꯑꯣꯏꯕꯅ ꯂꯣꯏꯔꯦ꯫ ꯑꯩ ꯌꯥꯎꯗ꯭ꯔꯦ꯫ ꯃꯥ ꯌꯥꯎꯗ꯭ꯔꯦ꯫ ꯌꯥꯝ ꯊꯥꯖꯗꯕ꯫ ꯌꯥꯝ ꯊꯥꯖꯗꯅ ꯎꯅꯔꯦ꯫ ꯑꯩ ꯁꯤꯒ ꯐꯪꯅꯔꯦ, ꯁꯨꯖꯥꯇꯥ ꯐꯪꯅꯔꯦ ꯁꯤꯗ꯫ ꯑꯗꯨꯒ ꯍꯥꯏ, ꯃꯆꯥꯅꯤꯄꯥꯁꯦ ꯍꯥꯏ ꯇꯧꯔꯣꯅꯦ, ꯅꯦꯅꯦꯗ꯫ ꯑꯩꯈꯣꯏ ꯃꯌꯥꯝ ꯐꯪꯅꯔꯦ ꯉꯁꯤꯁꯦ꯫ ꯅꯨꯡꯉꯥꯏ ꯅꯠꯇ꯭ꯔꯥ? ꯀꯣꯏꯔꯣ, ꯀꯣꯏꯔꯣ꯫ ꯀꯥꯞꯄ ꯌꯥꯔꯕ? ꯄꯪꯀꯣꯏꯗ ꯀꯣꯏ, ꯄꯪꯆꯠꯇ ꯆꯠꯂꯤ, ꯒ꯭ꯌꯥꯟ ꯃꯦꯟ ꯑꯃ ꯇꯥꯗꯦ꯫ ꯀꯩꯗ ꯅꯨꯡꯉꯥꯏꯅꯣ ꯈꯪꯗꯦꯀꯣ ꯇꯧꯔꯤꯁꯦ꯫ ꯃꯌꯥꯝ꯫ ꯑꯩ ꯁꯤꯗꯣꯏ ꯅꯪ꯫ ꯃꯌꯥꯝ ꯂꯈꯤꯄꯨꯔ ꯀꯣꯏꯕ ꯈꯣꯡꯃꯤꯠ ꯅꯥꯔ ꯇꯣꯛꯑꯦ꯫ ꯑꯩꯈꯣꯏ ꯍꯧꯖꯤꯛ ꯍꯟꯗꯣꯔꯦ ꯂꯈꯤꯄꯨꯔ꯫ ꯉꯁꯤꯒꯤ ꯂꯥꯏ ꯊꯥꯗꯕꯁꯦ ꯑꯩꯈꯣꯏ ꯁꯤꯗ ꯍꯜꯂꯅꯤ꯫ ꯉꯟꯅ ꯂꯥꯛꯑꯦ, ꯉꯟꯅ ꯍꯟꯗꯣꯔꯦ꯫ ꯃꯤ ꯍꯧꯖꯤꯛ ꯀꯟꯅ ꯆꯤꯟꯈꯠꯂꯛꯑꯦꯕꯀꯣ꯫ ꯑꯗꯣ ꯁꯤ ꯃꯇꯥꯡꯁꯤꯗ ꯑꯩꯈꯣꯏ ꯍꯟꯗꯣꯔꯦ꯫ ꯑꯩꯈꯣꯏ ꯑꯉꯥꯡꯁꯤꯡꯁꯦ ꯂꯣꯏ ꯋꯥꯅꯔꯦꯕꯀꯣ, ꯂꯣꯏꯅ ꯁꯤꯗ ꯂꯩꯔꯦ, ꯋꯥꯅꯔꯦ꯫ ꯑꯗꯨꯅ ꯑꯩꯈꯣꯏꯁꯦ ꯍꯧꯖꯤꯛ ꯍꯟꯗꯣꯔꯕꯅꯤ꯫ ꯁꯣꯝꯗ ꯉꯥꯎꯅꯦ, ꯏꯅꯝꯃꯧ꯫ ꯑꯩꯈꯣꯏ ꯏꯅꯝꯃ ꯍꯣꯏ ꯎꯅꯔꯦ꯫ ꯉꯥꯏꯈꯣ, ꯆꯦꯟꯈ꯭ꯔꯦ, ꯉꯥꯏꯈꯣꯅꯦ꯫ ꯆꯦꯟꯈ꯭ꯔꯦ ꯂꯣꯏꯅ꯫ ꯏꯅꯝꯃꯒꯤ ꯄꯩꯁꯥ ꯈꯔ ꯄꯤꯈꯣꯅꯦ꯫ ꯏꯅꯝꯃꯒꯤ ꯃꯆꯥꯅꯤꯄꯥ ꯂꯥꯛꯏꯕ꯫ ꯄꯩꯁꯥ ꯈꯔ ꯄꯤꯈꯣꯁꯦ꯫ ꯅꯪ ꯀꯔꯤ ꯃꯤ ꯍꯟꯗꯣꯏꯕ? ꯑꯩ ꯍꯧꯖꯤꯛꯁꯦ ꯍꯌꯦꯡ ꯍꯜꯂꯅꯤ꯫ ꯍꯌꯦꯡ ꯑꯥꯗ? ꯑꯣ꯫ ꯄꯔꯤꯈꯥ ꯂꯩꯕ꯭ꯔꯥ? ꯉꯥꯏꯈꯣ, ꯉꯥꯏꯈꯣ꯫ ꯃꯝꯗ ꯄꯩꯁꯥ ꯈꯛꯇꯪ ꯍꯥꯞꯀꯦ ꯅꯪ ꯄꯨꯖꯥꯒꯤ꯫ ꯄꯨꯖꯥꯒꯤ ꯄꯩꯁꯥ ꯈꯛꯇꯪ ꯍꯥꯞꯀꯦ꯫ ꯄꯩꯁꯥ ꯈꯛꯇꯪ ꯌꯥꯝꯗꯦ꯫ ꯌꯥꯝꯗꯦ꯫ ꯗꯨꯔꯒꯥ ꯄꯨꯖꯥꯒꯤ꯫ ꯑꯩꯁꯨ ꯑꯗꯨ ꯍꯥꯞꯆꯤꯜꯂꯒꯦ꯫ ꯁꯤ ꯂꯩ꯫ ꯑꯗꯨ ꯍꯥꯞꯆꯤꯜꯂꯒꯦ꯫ ꯅꯪ ꯍꯥꯞꯄꯅꯨ꯫ ꯑꯇꯣꯞꯄ ꯀꯔꯤꯝ ꯍꯥꯞꯄꯅꯨ꯫ ꯂꯥꯏꯔꯤꯛ ꯀꯟꯅ, ꯂꯥꯏꯔꯤꯛ ꯀꯟꯅ ꯄꯥꯎ, ꯃꯥ꯫ ꯂꯥꯏꯔꯤꯛ ꯀꯟꯅ꯫ ꯂꯥꯛꯀꯅꯤ꯫ ꯅꯣꯏ ꯌꯦꯡꯕ ꯂꯥꯛꯀꯦ ꯇꯧꯔꯤꯅꯤ ꯅꯣꯏꯒꯤꯗꯣ꯫ ꯀꯣꯟꯅ ꯀꯔꯝꯕ ꯃꯇꯝ ꯂꯥꯛꯇꯣꯏꯅꯣ? ꯌꯦꯡꯅꯤ ꯅꯣꯏ ꯁꯨꯇꯤ ꯁꯟꯗꯦ, ꯁꯦꯇꯔꯗꯦ ꯁꯟꯗꯦ ꯁꯨꯇꯤ ꯂꯩꯕ꯭ꯔꯥ? ꯀꯣꯜ ꯇꯧꯔꯣ ꯌꯦꯡꯒꯦ꯫ ꯀꯣꯜ ꯇꯧꯔꯒ? ꯅꯕꯦꯝꯕꯔ ꯂꯣꯏꯕ ꯃꯇꯝꯗꯁꯨ ꯂꯥꯛꯀꯅꯨ, ꯍꯧꯖꯤꯛ ꯄꯔꯤꯈꯥ ꯂꯩꯒꯗꯕ꯫ ꯑꯣ꯫ ꯑꯗꯨ ꯃꯃꯥꯡ ꯂꯥꯛꯑꯣ, ꯅꯠꯇ꯭ꯔꯗꯤ ꯗꯤꯁꯦꯝꯕꯔ ꯂꯣꯏꯔꯒꯗꯤ ꯑꯩꯈꯣꯏ ꯁꯨꯇꯤ ꯂꯩ꯫ ꯍꯣꯏ, ꯍꯣꯏ, ꯍꯣꯏ꯫ ꯌꯥꯝ ꯃꯃꯥꯡꯗ ꯂꯥꯛꯀꯅꯨ꯫ ꯄꯥꯎ ꯐꯥꯎꯅꯔꯒꯅꯦ, ꯅꯪ ꯁꯪꯕꯗꯅꯦ, ꯂꯥꯛꯀꯦꯕ, ꯈꯪꯕ꯭ꯔꯥ? ꯌꯦꯡꯉꯒꯦ ꯅꯣꯏꯒꯤ ꯃꯐꯝꯗꯣ꯫ ꯐꯔꯦ, ꯐꯔꯦ꯫ ꯆꯣ, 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 ꯆꯣ꯫ ꯀꯩ ꯍꯥꯏꯅ ꯅꯝꯗꯣꯏꯅꯣ? ꯑꯩ ꯍꯥꯏꯕ ꯍꯩꯇꯦ꯫ ꯖꯒꯥꯗ ꯐꯪꯅꯔꯁꯦ ꯉꯁꯤ꯫ ꯗꯨꯔꯒꯥꯒꯤ ꯂꯥꯏ ꯊꯥꯗꯕ ꯑꯃꯗ ꯐꯪꯅꯔꯁꯦ ꯂꯈꯤꯄꯨꯔꯗ꯫ ꯂꯨꯂꯨ ꯐꯪꯅꯔꯦ꯫ ꯑꯇꯩ ꯐꯪꯅꯗꯕ ꯃꯥ ꯐꯪꯅꯔꯦ꯫ ꯍꯣꯏ, ꯑꯩꯅ ꯅꯨꯡꯉꯥꯏꯔꯦ꯫ ꯉꯁꯥꯏ ꯅꯣꯏ ꯑꯉꯥꯡ ꯑꯅꯤ ꯎꯖꯩ ꯍꯜꯂꯛꯏ, ꯑꯗꯨꯅ ꯊꯤꯔꯤꯅꯦ ꯑꯩꯁꯨ꯫ ꯁꯨꯖꯥꯇꯥ꯫ ꯀꯩꯅꯣ ꯇꯧꯔꯣ, ꯊꯥꯡꯒꯠꯂꯣ, ꯅꯪꯁꯨ ꯈꯔ ꯊꯥꯡꯒꯠꯂꯣ ꯁꯨꯝ꯫ ꯑꯩ ꯀꯩ ꯍꯥꯏꯅꯣ ꯈꯪꯗꯦ꯫ ꯍꯥꯏꯔꯣ ꯁꯨꯝ, ꯀꯩꯅꯣꯝ ꯍꯥꯏꯔꯝꯃꯨꯔꯥ? ꯄꯨꯖꯥ ꯑꯩꯈꯣꯏ ꯅꯨꯡꯉꯥꯏ꯫ ꯑꯩꯅ ꯎꯅꯗꯕ ꯏꯃꯥꯟꯅꯕꯤꯅ ꯎꯅꯔꯦ꯫ ꯏꯃꯥꯟꯅꯕ ꯅꯠꯇꯦ, ꯆꯤꯆꯦꯅꯤ ꯃꯥ꯫ ꯑꯩ ꯆꯤꯆꯦꯅꯤ꯫ ꯍꯥꯏꯔꯝꯃꯨꯅ, ꯆꯤꯆꯦꯒ ꯎꯅꯕ ꯅꯨꯡꯉꯥꯏꯔꯦ꯫ ꯆꯦ ꯅꯨꯡꯒ ꯎꯅꯕ ꯅꯨꯡꯉꯥꯏꯔꯦ ꯃꯌꯥꯝ꯫ ꯑꯩꯁꯨ ꯅꯨꯡꯉꯥꯏꯕꯅ ꯂꯣꯏꯔꯦ꯫ ꯑꯩꯈꯣꯏꯗꯤ ꯍꯥꯏꯗꯤ ꯀꯌꯥꯝ ꯀꯣꯏꯅꯤꯡꯉꯦꯕ, ꯑꯗꯣ ꯍꯜꯂꯁꯤ, ꯍꯜꯂꯁꯤ ꯍꯥꯏꯗꯤ꯫ ꯍꯟꯗ꯭ꯔꯣꯕ? ꯑꯩꯈꯣꯏꯁꯨ ꯍꯟꯗ꯭ꯔꯣꯕꯅꯤ꯫ ꯍꯣꯏ, ꯍꯣꯏ꯫ ꯀꯩꯅꯣ ꯌꯧꯗꯣꯏꯔꯥ?